ꯃꯁꯤꯗꯒꯤ ꯂꯥꯏꯔꯤꯛ ꯇꯝꯕ ꯁꯥꯇ꯭ꯔ ꯃꯌꯥꯝ ꯑꯃ, ꯁꯥꯇ꯭ꯔꯤ ꯃꯌꯥꯝ ꯑꯃ ꯇꯝꯃꯤꯕ ꯂꯥꯏꯔꯤꯛꯁꯨ ꯂꯩꯍꯧꯗꯦ, 10ꯒꯤꯁꯨ ꯑꯣꯏꯗꯦ, ꯗꯨꯅꯤꯌꯥꯒꯤꯁꯨ ꯑꯣꯏꯗꯦ꯫ ꯑꯗꯨꯒ ꯅꯨꯄꯤ ꯅꯍꯥ ꯀꯣꯏꯕ, ꯆꯦꯟꯕ, ꯁꯨꯃꯥꯏꯅ ꯇꯧꯔꯒ ꯄꯨꯟꯁꯤ ꯄꯨꯔꯥ ꯕꯔꯕꯥꯗ ꯇꯧꯕꯁꯨ ꯌꯥꯎꯏ꯫ ꯈꯨꯗꯥꯒꯤ ꯋꯥꯁꯇꯦ ꯃꯁꯤ ꯇꯧꯒꯅꯨ꯫ ꯀꯣꯏꯕ ꯁꯥꯟꯕ ꯊꯕꯛ ꯁꯨꯞꯇꯧ ꯇꯧꯒꯅꯨ꯫ ꯃꯁꯤ ꯍꯔꯥꯝꯅꯤ꯫ ꯎꯅꯕ ꯌꯥꯗꯕ ꯅꯨꯄꯤꯗꯨ ꯎꯅꯕꯁꯦ ꯍꯔꯥꯝꯅꯦ꯫ ꯐꯣꯟꯗ ꯋꯥꯔꯤ ꯁꯥꯟꯅꯕꯁꯨ ꯍꯔꯥꯝꯅꯦ꯫ ꯇꯝꯃꯤꯕ ꯃꯤꯗꯣ ꯃꯥꯏ ꯃꯥꯏ ꯂꯥꯏꯔꯤꯛꯇꯣ ꯃꯍꯩꯗꯣ ꯃꯄꯨꯡ ꯐꯥꯅ ꯇꯝꯅꯕ ꯁꯤꯗ ꯀꯟꯅ ꯍꯣꯠꯅꯒꯗꯕꯅꯦ꯫ ꯂꯥꯏꯔꯤꯛ ꯂꯥꯏꯁꯨ ꯄꯥꯕ, ꯅꯃꯥꯖ ꯁꯣꯟꯕ, ꯔꯣꯖꯥ ꯍꯦꯟꯕ, ꯗꯤꯟꯒꯤ ꯊꯕꯛ ꯇꯧꯕ, ꯂꯣꯏꯅꯅ ꯇꯝꯃꯤ ꯃꯍꯩ ꯃꯄꯨꯡ ꯐꯥꯅꯕ꯫ ꯑꯩ IAS ꯑꯣꯏꯒꯦ, IPS ꯑꯣꯏꯒꯦ, ꯏꯟꯖꯤꯅꯤꯌꯥꯔ ꯑꯣꯏꯒꯦ, ꯗꯥꯛꯇꯔ ꯑꯣꯏꯒꯦ, ꯄꯥꯟꯗꯝ ꯑꯃ ꯊꯝꯃꯣ꯫ ꯑꯗꯨ ꯐꯥꯎ ꯑꯩ ꯇꯝꯒꯗꯕꯅꯤ꯫ ꯑꯩ ꯗꯔꯨ ꯗꯔ ꯑꯝꯇ ꯇꯧꯔꯣꯏ, ꯀꯣꯏꯁꯨ ꯀꯣꯏꯔꯣꯏ, ꯏꯗꯔꯁꯨ ꯇꯧꯔꯣꯏ꯫ ꯑꯗꯨ ꯅꯠꯇ꯭ꯔꯗꯤ ꯃꯔꯛꯇ ꯃꯌꯥꯝ ꯑꯗꯨꯝ ꯃꯥꯡꯈ꯭ꯔꯅꯦꯕ꯫ ꯁꯣꯝꯁꯨ ꯑꯣꯏꯍꯧꯗ, ꯑꯁꯣꯝꯁꯨ ꯑꯣꯏꯍꯧꯗ꯫ ꯑꯗꯨꯅ ꯏꯗꯔ ꯎꯗꯔ ꯑꯝꯇ ꯇꯧꯒꯅꯨ꯫ ꯇꯝꯃꯤ ꯃꯍꯩꯗꯨ ꯃꯄꯨꯡ ꯐꯥꯅ ꯀꯟꯅ ꯍꯣꯠꯅꯕꯤꯌꯨ꯫ ꯑꯗꯣ ꯗꯤꯟꯗꯥꯔ ꯑꯣꯏꯕ ꯑꯃꯅ ꯑꯆꯧ ꯑꯁꯥꯡ ꯑꯣꯏꯔꯕꯗꯤ ꯂꯩꯕꯥꯛꯇ ꯃꯤꯌꯥꯝꯗ ꯈꯥꯁ ꯀꯔ ꯏꯃꯥꯟ ꯋꯥꯂꯥꯗ ꯌꯥꯝ ꯀꯥꯟꯅ ꯐꯪꯉꯦ꯫ ꯏꯃꯥꯟꯗꯥꯔ ꯑꯣꯏꯗ꯭ꯔꯗꯤ ꯏꯟꯖꯤꯅꯤꯌꯥꯔ ꯑꯣꯏꯔꯁꯨ, IPS ꯑꯣꯏꯔꯁꯨ, ꯗꯨꯅꯤꯌꯥ ꯑꯣꯏꯔꯁꯨ ꯃꯉꯣꯟꯗ ꯀꯔꯤꯝ ꯀꯥꯟꯅ ꯐꯪꯗꯦ꯫ ꯃꯩꯇꯩ ꯑꯃꯅ ꯑꯣꯏꯈꯤꯕ ꯆꯞ ꯃꯥꯟꯅꯩ, ꯗꯤꯟ ꯌꯥꯎꯗ꯭ꯔꯗꯤ꯫